ꯑꯩꯅ ꯍꯥꯏꯖꯕꯗꯣ ꯅꯣꯏꯅ ꯌꯥꯔꯝꯃꯗꯤ ꯁꯤ ꯊꯣꯛꯑꯣꯏꯗꯕꯅꯦ. ꯅꯣꯏꯁꯤꯅ ꯇꯞꯅ ꯇꯞꯅ ꯉꯥꯡꯅꯔꯁꯨ ꯌꯥꯕꯗꯨꯗꯅꯦ. ꯃꯨꯔꯩ ꯅꯪꯅ ꯐꯤꯡꯒꯠꯈꯤꯁꯤꯅ ꯅꯈꯨꯠ ꯑꯣꯠꯅ ꯁꯥꯎꯋꯣ. ꯍꯧꯖꯤꯛꯇꯤ ꯐꯖꯔꯦꯗꯅ. ꯅꯃꯥꯏ ꯅꯃꯤꯠꯁꯨ ꯂꯣꯏ ꯀꯥꯏꯔꯦ. ꯍꯩ ꯅꯥꯗ꯭ꯔꯁꯦ. ꯐꯔꯩꯅꯤ ꯍꯧꯖꯤꯛꯇꯤ. ꯅꯃꯥꯏ ꯅꯃꯤꯠꯇ ꯀꯥꯏꯕꯇ ꯅꯠꯇꯅ ꯍꯧꯖꯤꯛꯇꯤ ꯑꯍꯜ ꯑꯅꯤ ꯈꯣꯟꯊꯤꯁꯨ ꯆꯥꯔꯦꯗꯅ. ꯇꯞ ꯇꯞ ꯍꯥꯏꯅꯔꯁꯨ ꯌꯥꯕꯗꯨꯗ. ꯑꯃꯨꯁꯇ ꯑꯝꯇ ꯉꯥꯏꯈꯣꯗ. ꯉꯁꯤꯁꯦ ꯑꯩꯈꯣꯏ ꯏꯇꯥꯎ ꯌꯥꯏꯐꯕꯅ ꯑꯩꯈꯣꯏꯁꯦ ꯄꯨꯜꯂꯞ ꯄꯨꯜꯂꯒ ꯂꯩꯔꯝꯃꯣ ꯍꯥꯏꯁꯤ ꯀꯔꯤ ꯑꯣꯏꯖꯥꯠꯅꯣ? ꯅꯠꯇꯦ ꯃꯥꯁꯦ ꯑꯩꯈꯣꯏꯗꯒ ꯋꯥꯔꯧꯕ ꯂꯩꯔꯖꯥꯠꯂꯣ? ꯈꯪꯗꯦ ꯃꯨꯔꯩ. ꯋꯥꯔꯧꯕ ꯋꯥꯔꯧꯗꯕꯗꯤ ꯍꯣꯔꯦꯟ ꯂꯥꯛꯑꯒ ꯋꯥꯔꯤ ꯁꯥꯟꯅꯗꯧ ꯉꯥꯏꯔꯦ. ꯑꯗꯨꯅꯤ ꯑꯩꯁꯨ ꯏꯇꯥꯎ ꯌꯥꯏꯐꯕꯗ ꯌꯥꯝ ꯂꯥꯟꯈ꯭ꯔꯦ. ꯆꯤꯡꯃꯤ ꯇꯝꯃꯤꯁꯨ ꯌꯥꯝ ꯅꯨꯡꯁꯤꯅꯅ ꯂꯩꯔ ꯃꯇꯝꯁꯤꯗ ꯑꯩꯅ ꯏꯇꯥꯎꯗ ꯍꯩꯍꯤꯗ ꯋꯥꯍꯩ ꯀꯌꯥ ꯑꯃ ꯍꯥꯏꯈ꯭ꯔꯦ. ꯑꯩ ꯃꯥ ꯂꯥꯛꯑꯗꯤ ꯂꯥꯠꯂꯦ ꯑꯝꯇ ꯍꯥꯏꯖꯒꯦ. ꯏꯇꯥꯎ ꯌꯥꯏꯐꯕꯅꯤꯅꯦ. ꯉꯁꯤ ꯏꯇꯥꯎ ꯃꯌꯥꯝ ꯂꯣꯏ ꯁꯨꯅꯕ ꯂꯩꯔꯝꯕꯁꯦ ꯑꯩ ꯌꯥꯝ ꯅꯨꯡꯉꯥꯏꯔꯦ. ꯌꯥꯏꯐꯕ ꯀꯩꯗꯧꯔꯒꯦ ꯈꯥꯕꯩꯁꯤꯒ ꯄꯨꯔ ꯂꯥꯛꯑꯗꯤ? ꯃꯇꯝ ꯑꯃꯗ ꯑꯩꯒꯤ ꯈꯨꯠꯂꯥꯏꯒꯨꯝꯅ ꯁꯤꯖꯤꯟꯅꯔꯝꯕ ꯑꯩꯒꯤ ꯈꯥꯕꯩ ꯆꯤꯒꯞꯁꯦ ꯉꯁꯤꯗꯤ ꯑꯩꯒꯤ ꯅꯥꯛꯇꯒꯤ ꯂꯥꯞꯊꯣꯛꯅꯤꯡꯉ ꯃꯥꯜꯂꯦ. ꯌꯥꯏꯐꯕ. ꯅꯪꯒꯤ ꯅꯇꯣ ꯑꯄꯪꯕ ꯑꯩꯁꯦ ꯑꯩ ꯅꯉꯣꯟꯗ ꯌꯥꯝꯅ ꯂꯥꯟꯈ꯭ꯔꯦ. ꯑꯩꯅ ꯅꯉꯣꯟꯗ ꯍꯥꯏꯔꯣꯏꯗꯕ ꯋꯥꯍꯩ ꯀꯌꯥ ꯑꯃ ꯍꯥꯏꯈ꯭ꯔꯦ. ꯍꯦ, ꯅꯪꯅ ꯀꯩꯗꯧꯕꯩ ꯂꯥꯟꯗꯣꯏꯅꯣ? ꯅꯪ ꯂꯥꯟꯗꯦ. ꯑꯩꯅ ꯂꯥꯟꯅ ꯂꯧꯕꯁꯨ ꯂꯩꯇꯦ. ꯌꯥꯏꯐꯕ, ꯅꯍꯥꯟ ꯊꯣꯛꯈꯤꯕ ꯊꯧꯗꯣꯛꯇꯣ ꯑꯩꯈꯣꯏ ꯌꯥꯝ ꯁꯣꯏꯈ꯭ꯔꯦ. ꯅꯉꯣꯟꯗ ꯌꯥꯝ ꯂꯥꯜꯂꯦ. ꯀꯩꯗꯧꯕꯩ ꯂꯥꯟꯅ ꯂꯧꯗꯣꯏꯅꯣ? ꯃꯤꯅ ꯑꯩꯒꯤ ꯃꯔꯝꯗ ꯑꯆꯨꯝꯕ ꯋꯥ ꯉꯥꯡꯉꯒ ꯑꯩꯅ ꯀꯩꯗꯧꯕꯩ ꯂꯥꯟꯅ ꯂꯧꯗꯣꯏꯅꯣ? ꯌꯥꯏꯐꯕ, ꯄꯤꯛꯂꯤꯉꯩꯗꯒꯤ ꯆꯥꯛ ꯄꯨꯈꯝ ꯑꯃꯠꯇꯗ ꯆꯥꯃꯤꯟꯅꯔꯛꯄꯅꯤ. ꯅꯇꯥꯎ ꯑꯩꯈꯣꯏ ꯃꯌꯥꯝꯅ ꯁꯣꯏꯈꯤꯕ ꯌꯥꯎꯔꯕꯁꯨ ꯅꯪ ꯑꯝꯇ ꯉꯥꯛꯄꯤꯌꯨ. ꯏꯇꯥꯎ, ꯑꯩꯅ ꯀꯩꯗꯧꯅꯨꯡꯗ ꯅꯣꯏ ꯃꯌꯥꯝꯕꯨ ꯊꯥꯗꯣꯛꯑꯣꯏ. ꯑꯗꯨꯕꯨ ꯑꯩ ꯃꯈꯥ ꯇꯥꯅ ꯆꯥꯛꯈꯨꯝ ꯆꯠꯄꯗꯤ ꯂꯦꯞꯄꯅꯤ. ꯌꯥꯏꯐꯕ. ꯑꯩꯅ ꯃꯔꯝ ꯑꯣꯏꯔꯒ ꯅꯣꯏꯗ ꯂꯩꯀꯥꯏ ꯃꯌꯥꯝꯅ ꯊꯤꯅ ꯉꯥꯡꯕꯗꯣ ꯑꯗꯨꯗꯤ ꯑꯩ ꯄꯥꯝꯗ꯭ꯔꯦ. ꯑꯩꯅ ꯄꯥꯝꯖꯅ ꯆꯠꯆꯔꯝꯕ ꯑꯩꯒꯤ ꯆꯥꯛꯈꯨꯝ ꯆꯠꯄ, ꯑꯩꯒꯤ ꯈꯥꯕꯩ ꯆꯦꯒꯞ ꯉꯁꯤꯗꯤ ꯅꯣꯏꯗ ꯁꯤꯟꯅꯔꯝꯃꯒꯦ. ꯌꯥꯏꯐꯕ. ꯌꯥꯏꯐꯕ. ꯌꯥꯔꯦ. ꯃꯆꯥ ꯑꯩꯕꯨ ꯋꯥꯔꯧꯗꯨꯅ ꯆꯠꯈ꯭ꯔꯕ ꯑꯩꯒꯤ ꯏꯄꯥꯒꯤ ꯃꯃꯥꯡꯗꯅꯦ ꯑꯩ ꯅꯣꯏꯗ ꯋꯥ ꯌꯥꯝ ꯉꯥꯡꯅꯤꯡꯗꯦ. ꯆꯠꯈ꯭ꯔꯣ ꯅꯣꯏ. ꯀꯩꯅꯣ ꯌꯥꯏꯐꯕꯅ ꯍꯥꯏꯗꯨꯕꯣ? ꯒꯥꯏꯂꯨꯁꯦ ꯅꯨꯄꯤꯅꯦ. ꯉꯁꯤ ꯒꯥꯏꯂꯨꯗ ꯊꯣꯛꯏꯁꯤꯒꯨꯝ ꯑꯩꯉꯣꯟꯗ ꯊꯣꯛꯑꯝꯃꯒꯗꯤ ꯌꯥꯏꯐꯕꯗ ꯀꯩ ꯐꯥꯎꯅꯤ? ꯀꯅꯥꯒꯤ ꯅꯨꯄꯤ? ꯀꯅꯥꯒꯤ ꯊꯧꯗꯣꯛ? ꯑꯩ ꯀꯩꯝ ꯈꯪꯗꯦ. ꯆꯠꯈ꯭ꯔꯣ ꯃꯐꯝꯁꯤꯗ ꯌꯥꯝ ꯊꯨꯅ. ꯌꯥꯝ ꯆꯠꯈ꯭ꯔꯣ. ꯀꯩꯗꯧꯕ ꯂꯥꯛꯏꯅꯣ ꯅꯣꯏ ꯁꯤꯗ? ꯀꯩꯅꯣ ꯅꯪ ꯉꯥꯡꯉꯤꯗꯣ? ꯍꯥ? ꯀꯩꯅꯣꯕ ꯅꯪ ꯉꯥꯡꯉꯤꯗꯣ? ꯂꯥꯎ, ꯑꯩꯈꯣꯏ ꯆꯣꯡꯁꯤ ꯂꯥꯎ. ꯂꯥꯎ. ꯆꯠꯁꯤ ꯂꯥꯎ. ꯌꯥꯝꯆꯥ. ꯀꯥꯏꯗ ꯆꯠꯄꯅꯣ ꯌꯥꯝ ꯆꯥꯅ ꯄꯤꯔꯝꯃꯤꯅꯦ. ꯆꯦ ꯆꯪꯉꯝꯃꯒꯦ. ꯆꯪꯉꯝꯃꯒꯦ. ꯉꯥꯏꯈꯣ. ꯃꯣꯏ ꯆꯪꯉꯝꯃꯁꯨꯅꯨ. ꯏꯕꯥꯅꯤ ꯋꯥꯔꯤ ꯑꯝꯇ ꯁꯥꯈꯤꯁꯦꯕ. ꯆꯪꯉꯝꯃꯣ. ꯑꯩ ꯋꯥꯔꯤ ꯑꯝꯇ ꯁꯥꯟꯅꯔꯛꯈꯤꯒꯦ. ꯉꯥꯏꯈꯣ ꯀꯩꯗꯧꯔꯒꯦ ꯀꯝꯆꯥ? ꯑꯝꯇ ꯇꯞꯊꯀꯣ. ꯀꯝꯆꯥ, ꯃꯁꯤ ꯁꯨꯝ ꯍꯦꯟꯖꯤꯜꯂꯛꯀꯗꯧꯔꯦꯅꯦ. ꯀꯩꯗꯧ ꯊꯦꯡꯉꯩꯅꯣ?
nang laktradi na jagoi gam ta saramaroi dam. Hey, yada tini. Migi thabak tora dumai hai du kagino. Chalo. Sejeluro. Ngasi din nang yam phajai. Horen jagoi da phajana saro. Peni yengdoini. Nang leje kitang chingdaraga theradi phajaga damne. As nang kok se mo se. Ai di kana kana malure tuga engonda khonya ma hoto nupa da oile na mene. Nangonda ba. As mai wari se to osida. Changas la. Kailo. Se. Nangai gilai bakta tamama bane khanto ase. Nangai buaro gano. Aigi punsidi Radha sabi oina horakibane. Aigi punsigi poloisu Radha sabi oina tum loisalage.